ꯀꯔꯤꯒꯤꯅꯣ ꯐꯣꯟꯁꯦ ꯍꯦꯛ ꯇꯧꯕꯒ ꯄꯥꯏꯈꯠꯂꯛꯇ꯭ꯔꯤꯁꯦ? ꯑꯩꯒꯤ ꯅꯨꯄꯤꯁꯦ ꯀꯩꯅꯣꯝ ꯁꯣꯏꯅ ꯇꯧꯔꯝꯒꯅꯤ꯫ ꯑꯩꯅ ꯃꯉꯣꯟꯗ ꯐꯣꯟ ꯇꯧꯔꯤꯁꯦ ꯁꯦꯀꯦꯟ 5-6ꯗꯤ ꯔꯤꯡ ꯆꯠꯂꯦ, ꯑꯗꯨꯒꯅꯦꯕ ꯃꯥꯅ ꯄꯥꯏꯈꯠꯂꯛꯏꯁꯦ꯫ ꯅꯠꯇꯦ, ꯐꯣꯟ ꯍꯦꯛ ꯇꯧꯕꯒ ꯄꯥꯏꯈꯠꯂꯛꯄ ꯀꯩꯗꯧꯒꯦ ꯁꯤꯅꯤ? ꯃꯥꯒꯤꯁꯦ ꯀꯩꯅꯣꯝ ꯁꯣꯏꯅ ꯇꯧꯔꯝꯒꯅꯤ꯫ ꯑꯩ ꯗꯨꯀꯥꯟꯗ ꯂꯩꯊꯣꯛꯄ ꯆꯪꯗꯦ, ꯀꯩꯗꯧꯔꯤꯒꯦꯗꯣ ꯌꯦꯡꯊꯣꯛꯎꯒꯦ꯫ ꯃꯇꯝꯅꯒ ꯐꯠꯇꯕꯅꯦ, ꯃꯧ ꯃꯥꯡꯈ꯭ꯔꯦ ꯑꯗꯨ ꯃꯥꯡꯈ꯭ꯔꯦꯅ꯫ ꯑꯩ ꯗꯨꯀꯥꯟꯁꯦ ꯊꯣꯡ ꯂꯣꯟꯁꯤꯜꯂꯝꯃꯒ ꯌꯨꯝꯗ ꯆꯠꯇꯕ ꯌꯥꯗꯦ꯫ ꯍꯥꯏ ꯏꯕꯦꯆꯥꯎ, ꯏꯕꯦꯆꯥꯎ, ꯀꯔꯣꯝꯗ ꯆꯠꯈ꯭ꯔꯤꯅꯣ ꯈꯪꯗꯦꯕ ꯃꯁꯤ ꯅꯨꯄꯤꯁꯦ꯫ ꯑꯩꯅ ꯗꯨꯀꯥꯟ ꯆꯠꯈ꯭ꯔꯤꯉꯩꯗ ꯅꯨꯡꯉꯥꯏꯕꯅ ꯂꯣꯏꯔꯕ ꯈꯪꯗꯦꯕ꯫ ꯏꯕꯦꯆꯥꯎ, ꯇꯥꯕ꯭ꯔꯣ? ꯑꯣ ꯏꯕꯦꯆꯥꯎ, ꯁꯤ ꯅꯨꯄꯤꯁꯤꯗꯤꯅꯦ꯫ ꯇꯥꯃꯣ, ꯀꯩꯗꯧꯕ ꯌꯥꯎꯔꯒꯦ? ꯅꯦꯠ ꯊꯤꯡꯉꯦ ꯍꯥꯏꯔꯣ? ꯀꯩꯅꯣ PR ꯆꯠꯅꯈ꯭ꯔꯗꯥꯏꯅꯦ? ꯅꯦꯠ ꯑꯃꯨꯛ ꯊꯤꯡꯉꯕꯣ? ꯇꯥꯃꯣ, ꯀꯩꯅꯣ CMꯒꯤ ꯃꯊꯧ ꯇꯥꯗ꯭ꯔꯦꯅ ꯍꯥꯏꯗꯥꯏꯅꯦ PR ꯆꯠꯅꯔꯗꯤ? ꯑꯗꯨꯒ ꯀꯩꯒꯤꯅോ ꯅꯦꯠ ꯑꯃꯨꯛ ꯊꯤꯡꯉꯦ ꯍꯥꯏꯗꯨꯅ? ꯍꯩ ꯅꯁꯤꯡꯕꯤ, ꯀꯅꯥꯅ ꯅꯪꯉꯣꯟꯗ ꯅꯦꯠ ꯊꯤꯡꯒꯦꯅ ꯍꯥꯏꯈ꯭ꯔꯦ? ꯍꯥ? ꯅꯠꯇꯦ, ꯅꯪꯅ ꯉꯁꯤ ꯇꯧꯔꯤꯁꯦ ꯀꯩꯅꯣ? ꯍꯥ? ꯅꯪꯅ ꯇꯧꯔꯤꯁꯦ ꯀꯩꯅꯣ ꯍꯥꯏꯕꯅꯦ? ꯅꯪ ꯀꯥꯏ ꯆꯠꯂꯨꯏ? ꯀꯥꯏ ꯆꯠꯂꯨꯒꯦꯕ? ꯑꯩꯅꯒ ꯐꯣꯟ ꯇꯧꯕꯗ ꯄꯥꯏꯈꯠꯂꯛꯇ꯭ꯔꯤꯗꯣ ꯀꯩꯒꯤꯅꯣ? ꯀꯩꯅꯣ ꯍꯥꯏꯁꯤꯕꯣ? ꯀꯔꯝ ꯀꯥꯟꯗ ꯄꯥꯏꯈꯠꯂꯛꯇ꯭ꯔꯤꯕ ꯑꯩꯗꯤ? ꯇꯥꯃꯣꯅ ꯉꯁꯥꯏ ꯐꯣꯟ ꯇꯧꯔꯛꯄꯗꯣ ꯑꯩ ꯄꯥꯏꯈꯠꯂꯤꯗꯨꯗꯤ꯫ ꯀꯔꯝ ꯀꯥꯟꯗ ꯐꯣꯟ ꯇꯧꯔꯛꯏꯕ? ꯑꯩꯉꯣꯟꯗ ꯃꯤꯁ ꯀꯣꯜ ꯊꯣꯛꯇꯦꯀꯣ? ꯇꯥꯃꯣ, ꯅꯪꯒꯤꯅꯦ ꯄꯥꯈꯪꯗ ꯈꯟꯖꯟꯕꯤꯗꯣ ꯇꯧꯔꯛꯀꯅꯨ ꯍꯥꯏꯕ꯫ ꯑꯩ ꯄꯥꯏꯈꯠꯂꯤꯗꯨꯗꯤ ꯐꯣꯟ꯫ ꯍꯣꯏ ꯅꯆꯤꯟ ꯊꯤꯅꯨ, ꯑꯩ ꯂꯣꯏ ꯈꯪꯕꯖꯥꯠꯅꯤ꯫ ꯅꯪꯅ ꯑꯩꯁꯦ ꯌꯥꯝꯅ ꯄꯪꯕ ꯅꯨꯄꯥ ꯑꯣꯏꯅ ꯎꯕ꯭ꯔꯣ? ꯍꯥ? ꯑꯩꯅ ꯉꯁꯥꯏ ꯐꯣꯟ ꯇꯧꯕꯗ ꯅꯪ ꯐꯅ ꯀꯨꯏꯅ ꯂꯩꯔꯒ ꯅꯠꯇ꯭ꯔꯣ ꯄꯥꯏꯈꯠꯂꯛꯏꯗꯣ? ꯅꯪꯅ ꯐꯅ ꯀꯨꯏꯅ ꯂꯩꯔ ꯄꯥꯏꯈꯠꯂꯛꯏꯗꯣ ꯅꯪ ꯀꯩꯅꯣꯝꯃꯗꯤ ꯇꯧꯔꯤ ꯍꯥꯏꯕ ꯅꯪ ꯇꯥꯛꯄ ꯅꯠꯇ꯭ꯔꯣ? ꯑꯩꯅ ꯐꯣꯟꯗꯣ ꯍꯦꯛ ꯇꯧꯕꯒ ꯄꯥꯏꯈꯠꯐꯝ ꯊꯣꯛꯄꯅꯤ꯫ ꯅꯪꯗꯣ ꯄꯥꯏꯈꯠꯂꯛꯇ꯭ꯔꯤꯗꯣ ꯅꯪ ꯃꯔꯝ ꯂꯩꯕꯒꯤ ꯅꯠꯇ꯭ꯔꯕ? ꯍꯥꯏꯌꯨ, ꯅꯪ ꯑꯩ ꯂꯩꯇ꯭ꯔꯤꯉꯩꯗ ꯀꯔꯤ ꯇꯧꯏ ꯍꯥꯏꯌꯨ? ꯀꯔꯤꯅꯣ ꯇꯥꯃꯣ? ꯐꯣꯟꯗꯨꯕꯨ ꯂꯥꯏꯕꯛꯁꯤꯗ ꯊꯦꯠꯂꯒ ꯆꯠꯂꯣ ꯍꯥꯏꯔꯣ? ꯐꯣꯟꯗꯣ ꯆꯥꯛꯈꯨꯝꯗ ꯊꯝꯃꯝꯕꯅꯦ, ꯑꯩꯅꯅꯦ ꯑꯥꯗ ꯀꯣꯟ ꯐꯦꯡꯉꯨꯕ꯫ ꯀꯣꯟ ꯐꯦꯡꯉꯨꯕꯗꯨꯗꯅꯦ ꯀꯅꯥꯅꯣ ꯐꯣꯟ ꯇꯧꯔꯛꯏꯁꯦꯅꯅꯦ ꯍꯐꯨꯛ ꯍꯧꯒꯠꯂꯒ ꯐꯣꯟꯗꯣ ꯄꯥꯏꯔꯛꯏꯕ꯫ ꯑꯩꯗꯣ ꯄꯥꯏꯔꯒ ꯆꯠꯄꯗꯤ ꯌꯥꯗꯕꯅꯤꯅ꯫ ꯀꯩꯒꯤꯅꯣ ꯇꯥꯃꯣꯅ ꯐꯠꯇꯕ ꯄꯪꯈꯟꯗ ꯈꯜꯂꯤꯗꯨꯕꯣ? ꯅꯪꯅ ꯍꯥꯏꯗꯣ ꯁꯦꯡꯉꯤꯀꯣ? ꯑꯁꯦꯡꯕꯒꯤꯅꯤꯀꯣ? ꯐꯔꯦ, ꯐꯖꯅ ꯂꯩꯔꯝꯃꯣ, ꯑꯩꯁꯨ ꯗꯨꯀꯥꯟꯗ ꯑꯃꯨꯛ ꯊꯣꯛꯈꯤꯒꯦ꯫ ꯐꯣꯟꯗꯣ ꯑꯩꯅ ꯍꯦꯛ ꯇꯧꯔꯛꯄꯒ ꯄꯥꯏꯈꯠꯀꯗꯕꯅꯤꯀꯣ? ꯂꯣꯏꯔꯦꯍꯦ, ꯐꯣꯟ ꯄꯥꯏꯈꯠꯄꯗ ꯈꯤꯇꯪ ꯊꯦꯡꯈꯤꯕꯒꯤꯕꯨ ꯗꯨꯀꯥꯟ ꯊꯣꯡ ꯂꯣꯟꯁꯤꯜꯂꯝꯃꯒ ꯌꯨꯝ ꯇꯥꯟꯅ ꯑꯃꯨꯛ ꯂꯥꯛꯏꯅꯦꯕ꯫ ꯇꯥꯃꯣ, ꯐꯅ ꯈꯔ ꯈꯜꯂꯣ ꯀꯩꯗꯧꯔꯒꯦ ꯅꯪꯕꯣ? ꯑꯁ, ꯑꯩꯗꯤ ꯅꯪꯁꯦ ꯇꯟꯕ ꯑꯃ ꯌꯥꯎꯏꯍꯦ꯫ ꯃꯤꯒꯤ ꯃꯃꯥꯡꯗ ꯏꯀꯥꯏꯖꯗ꯭ꯔꯣ ꯅꯪꯕꯣ? ꯑꯩꯅ ꯍꯧꯖꯤꯛ ꯀꯔꯤ ꯇꯧꯗꯣꯔꯤꯒꯦ ꯍꯥꯏꯕꯅꯤꯗ ꯍꯅꯨꯊꯪꯁꯤꯗ꯫ ꯇꯥꯃꯣ, ꯅꯪꯁꯦ ꯒ꯭ꯌꯥꯟꯗꯣ ꯈꯔ ꯇꯥꯔꯗꯤ ꯐꯗꯧꯅꯤ꯫ ꯄꯦꯜꯂꯦꯗꯀꯣ ꯑꯩꯗꯤ, ꯀꯔꯤ ꯅꯨꯄꯥꯅꯣ ꯈꯪꯗꯦꯕ꯫ ꯑꯩꯁ ꯇꯥꯃꯣ, ꯀꯩꯅꯣ ꯊꯣꯡ ꯉꯁꯥꯏ ꯍꯥꯡꯍꯧꯕꯅꯦꯅ ꯌꯣꯠꯄꯤ ꯂꯩꯕ ꯂꯥꯛꯑꯒ ꯊꯣꯡ ꯑꯃꯨꯛ ꯂꯣꯟ ꯂꯩꯔꯝꯃꯤ꯫ ꯀꯔꯥꯏ ꯀꯣꯏꯔꯨꯏꯅꯣ? ꯑꯇꯣꯞꯄꯗꯒꯤ ꯂꯩꯔꯨꯔꯦ ꯌꯣꯠꯄꯤꯕꯨꯗꯤ꯫ ꯇꯥꯃꯣ ꯁꯥꯎ ꯌꯥꯗꯦꯍꯦ꯫ ꯇꯥꯃꯣ ꯊꯣꯡ ꯂꯣꯜꯂꯦꯅ ꯃꯤꯉꯣꯟꯗ ꯂꯩꯊꯣꯛꯎꯔꯦ꯫ ꯎꯄꯥꯏ ꯂꯩꯇꯦ ꯇꯥꯃꯣ, ꯃꯊꯪ ꯑꯣꯏꯅ ꯂꯩꯔꯒꯦ꯫ ꯇꯥꯃꯣ ꯁꯥꯎꯅꯨꯀꯣ? ꯃꯥꯒꯤ ꯈꯨꯍꯥꯏꯁꯦ ꯌꯥꯝ ꯎꯁꯤꯠꯇꯕ ꯑꯃ ꯌꯥꯎꯔꯤ꯫ ꯀꯩꯁꯨ ꯀꯥꯏꯗꯦ ꯏꯕꯨꯡꯉꯣ, ꯅꯪꯒꯨꯝꯕ ꯑꯃ ꯀꯁꯇꯃꯔ ꯑꯣꯏꯅ ꯃꯥꯡꯈꯤꯕꯕꯨ ꯑꯩꯉꯣꯟꯗꯅꯦ ꯇꯨꯍꯥꯎ ꯅꯥꯝ ꯑꯃ ꯈꯦꯟꯕꯒꯨꯝꯕꯅꯤ꯫ ꯀꯩꯁꯨ ꯀꯥꯏꯗꯦꯗ, ꯃꯊꯪ ꯅꯠꯇ꯭ꯔꯁꯨ ꯀꯩꯁꯨ ꯀꯥꯏꯗꯦ꯫ ꯑꯇꯣꯞꯄꯗꯤ ꯂꯩꯔꯁꯨꯀꯣ, ꯍꯟꯇꯣꯛꯁꯦ, ꯑꯩ ꯁꯣ ꯍꯥꯡꯒꯦ꯫ ꯑꯁ, ꯇꯥꯃꯣꯒꯤ ꯈꯨꯍꯥꯏꯁꯤꯗꯤ꯫ ꯇꯥꯃꯣ ꯁꯥꯎꯔ ꯃꯥꯜꯂꯦ꯫ ꯑꯩꯗꯤ ꯀꯩꯁꯨꯝꯇ ꯈꯟꯗꯕꯤꯗ ꯏꯆꯝ ꯆꯝꯅ ꯍꯥꯏꯕꯅꯤ꯫ ꯍꯣꯏꯅꯦ, ꯆꯝꯅ ꯍꯥꯏꯕ ꯑꯣꯏꯔꯝꯒꯅꯤ꯫ ꯑꯗꯣ ꯑꯩꯁꯨ ꯆꯝꯅ ꯍꯥꯏꯕꯅꯤ, ꯀꯌꯥꯝ ꯀꯥꯏꯔꯒꯦ ꯁꯤꯕꯣ? ꯑꯩ ꯊꯕꯛ ꯊꯦꯡꯈ꯭ꯔꯦ, ꯁꯣ ꯍꯥꯡꯒꯦꯁꯦ, ꯑꯝꯇ ꯍꯟꯇꯣꯛꯁꯦ꯫ ꯑꯩꯅꯗꯤ ꯑꯉꯥꯡ ꯑꯣꯏꯔꯤꯉꯩꯗꯒꯤ ꯂꯣꯏꯅꯔꯛꯄ ꯏꯌꯥꯝꯕꯅꯤꯅ ꯈꯜꯂꯒ ꯆꯝꯅ ꯍꯥꯏꯔꯨꯕꯅꯤ꯫ ꯀꯩ ꯑꯃꯨꯛ ꯈꯜꯂꯕꯅꯣ ꯈꯪꯗꯦ꯫ ꯋꯥꯇꯥ ꯐꯥꯎꯗꯤ ꯍꯥꯎꯇꯦꯍꯦ꯫ ꯄꯥꯕꯨꯡ, ꯑꯩꯈꯣꯏ ꯆꯦꯒ ꯏꯕꯥꯏꯒ ꯍꯧꯖꯤꯛ ꯐꯥꯎꯕ ꯂꯥꯛꯇ꯭ꯔꯤꯁꯦ ꯀꯩꯗꯧꯔꯖꯥꯠꯅꯣ? ꯌꯨꯝꯁꯤꯗ ꯅꯨꯄꯤ ꯂꯩꯕꯁꯨ ꯅꯠꯇꯦ꯫ ꯆꯥꯛꯀꯥꯁꯦ ꯊꯣꯡꯃꯤꯟꯅꯗꯅ ꯇꯧꯕ ꯑꯣꯏꯗꯤ ꯐꯔꯣꯏꯗ꯭ꯔꯥ? ꯆꯥꯛ ꯀꯧꯔꯤꯅꯦꯅ ꯀꯧꯔꯒ ꯄꯨꯡ 12 ꯆꯥꯕꯗꯣ ꯃꯤ ꯃꯃꯥꯡꯗ ꯏꯀꯥꯏꯖꯩꯌꯦꯕ꯫ ꯂꯝꯕꯤꯗ ꯂꯩꯔꯝꯃꯅꯤ꯫ ꯑꯩꯈꯣꯏ ꯀꯦꯟꯗ꯭ꯔꯒꯤ ꯂꯝꯕꯤꯁꯦ ꯑꯣꯟꯊꯣꯛꯅ ꯐꯠꯈꯤꯗ꯭ꯔꯕ꯫ ꯅꯪꯁꯨ ꯍꯌꯦꯡ ꯆꯪꯗꯣꯔꯕꯅꯤꯅ ꯀꯔꯤꯅꯣ ꯅꯪꯒꯤ ꯈꯔ ꯍꯥꯞꯄꯤꯒꯦꯅ ꯗꯨꯀꯥꯟꯗꯒꯤꯒ ꯄꯣꯠ ꯆꯩꯒ ꯂꯩꯔꯝꯒꯅꯤꯅꯦ꯫ ꯑꯗꯨꯅ ꯑꯣꯏꯔꯝꯒꯅꯤꯗ꯫ ꯄꯥꯕꯨꯡ, ꯑꯩꯈꯣꯏ ꯆꯦ ꯂꯥꯛꯑ ꯃꯥꯜꯂꯦ꯫ ꯃꯄꯥꯟꯗ ꯃꯈꯣꯟ ꯇꯥꯏꯌꯦꯕ꯫ ꯄꯥꯕꯨꯡ, ꯑꯩ ꯌꯦꯡꯉꯨꯒꯦꯀꯣ? ꯇꯥꯃꯣ, ꯄꯣꯠ ꯃꯌꯥꯝꯁꯦ ꯈꯨꯠꯅ ꯄꯥꯏꯕꯗ ꯑꯝꯇ ꯆꯟꯗ꯭ꯔꯦ꯫ ꯈꯔ ꯄꯥꯏꯔꯛꯑꯣ꯫ ꯀꯩꯕ? ꯄꯥꯏꯔꯛꯑꯣ ꯀꯥꯏꯗꯤ ꯀꯩꯅꯣ?
Namai Tomzaloro. Bebario deba. Pibir on a Hibagoge, ha? Sim to be the Pibir on Hibagoge. Pyro digano, Pyro. Don't let poor Sangadam, Chumpai Pyro. Sit to it about. Aibu, Kamo Yan Kaibu, high Kragetamo. Pyro, I do that own high brava. Same the pyro own high bini. Karino Kitak so be Adams Bukino. I'm the Pyro on a Granka high. Not sin Tiba, hey, one hung the say, Yam Lubani. I want that Tuka come to the Torgano. Yam the Bebaling and Angada, I want to come about. Huh. Sit the midnight the beach day. Masi no pase, Paruiduri he. Wangang sangang na maron na matili ba. Beba na maron na mapami ba. Kitang Swabagayaba Sanati. Mabuk na maron ng patri ba. Waduri da ko. Ay hipon size. Asigal loy na doy ni kan bada. I want the midnight na bigay na go. I say midnight na biwerdi. Maso midnight no panyas. Kang na kang diba. Putsay miyam se. Ang tapusan da vida. Sang krizi ura ba. Kaya da patri no yengo ba. Ibai, I the Ibai who lacked was the Kaito Rabanona Kalure. Isidi, Ibai, Isidi Karai Horoge, Udina. Noina zero, Stangle Horamni. Poseido Makuta Sandrina, Tahobani, Nankra by Biruso. Nam tia. Okay, by you swore Manam Sidia. You told Mamali. Ibai, you talk no. You taga Kesu Papa, the Uidamni. Hoxang Panalera, Isiga Ibaiga, Haro, Anganga the same dana, Pabaga Ohendana, my am queen the Hinkiseba. Ibai, Nisa Zanuga, I did you talk was a Yamhina Dibo. I did him with also use the toy. Ibai, you talk no go. I Isi was a dump the Pibiruki. Hoi, Yaris, Solo. Babong, Nasi the 8 home again. Naga said, Matang Toraki. Pabung potaro, nahan makay pabung na tumtungi didi, nasidi potaro ba? Wadi, nahan makay tumto ba nina, hamu ni. Wadi, padigong kasi, ay malaga niya, samturake, irum ba tatang na ba? Now ba, nangi hinsang do, mahikra hibira mura, mahiyaw dramali nangi do. Saksuyam lady ko, habag to ni. Yarni isya, pukpik thale. Sibukta ngamjandoine henzangse hongmonbagi aingondadi hangaktabani ngasai hangasu hojiksu mo hangadamni mannaung pa sidang pijaningbra kaino khangdi matungsina mamaiga tainabaga hapadana mannaung pa sidana matong tane ba hapije mabu phattaba tawgeong toine ba ibai henzang hapalake isena henzang mayam leiri habane Yare, Ayare, Poctale, Running Driver. No in a bidine, Mahanabu, way a high craba, and near sooner, half giga yaponte. Nasai, I know Hambada, way in a high cravani. Henzang, but the mam laida. Magi mayum ne kainaga, was it toy the mamsiori? Man lady with yum to thee, a yum nese, go over candine. Man now no panitoishna. A halamanda, elbas be bugatordana. Turning the dogni. My Mataura, you Takanukaina. Machi Maki Saktani. Chia, Manang Padana. Henzang Haboki Hangoga, I want to hang up the neighbor. Taba, Aishibu, Kariunuga. Usitabani, Usitaba. Chia, it says Susal Honga Badoro. Bonasasi Swadi, a quiggy a water pahong lady. Ado, Isia, if I do you, Madam Name, you talk on Ohio. I talk was a palm dibber. Nada yekana, Queen Sanga, and I yog na hingbado, yam palm. Is he now tucked on a cry over? Now ba, Handak Dina by say, Maong Amatoi, you tam the money, Handak Diam doing Takale. Kaloi the Bawakal, Mamasu Kanjale, Zazat Giwakale, Mana Kalibase, Kaido Rabano Kangi. Nabai the near, tuck the Naba, I know so hierarchy. Ado, Nabai Matan the Lera money, Nungaira Maro, Magale Minaruro. Is a Saka Toga, Colix there, Lushalanki. Adugi is Sulagi. So, Nabai Manak Leram. Who is it? Ibai, Yokshanglur Sangena Dobuni. Ado, Costing Hosen Cravanina, Upalite.
ꯌꯥꯎꯁꯪꯗꯣ ꯑꯥꯗ ꯑꯣꯏꯅ ꯌꯥꯎꯔꯒꯦ ꯏꯕꯥꯏ ꯑꯗꯨꯅ ꯐꯔꯅꯤ ꯑꯦ ꯇꯦꯕꯜꯗ ꯂꯩꯔꯤ ꯃꯌꯥꯝꯁꯦ ꯏꯕꯥꯏꯅ ꯂꯩꯔꯛꯏꯔꯣ ꯑꯁ ꯍꯥꯎꯔꯅꯤꯍꯦ ꯁꯤꯗꯤ ꯅꯪ ꯑꯥꯗ ꯍꯦꯟꯖꯥꯡ ꯍꯥꯎꯇ꯭ꯔꯀꯥꯟꯗ ꯆꯥꯅꯕꯅ ꯉꯥꯔꯤ ꯑꯆꯥꯔꯅꯦ ꯁꯟ ꯁꯤꯡꯖꯨꯅꯦ ꯌꯦꯟ ꯑꯆꯥꯔꯅꯦ ꯂꯣꯏ ꯁꯨꯔꯕꯅꯦ ꯀꯩꯀꯩꯅꯣ ꯅꯪꯒꯤ ꯑꯋꯥꯠ ꯑꯄꯥꯗꯣ ꯅꯆꯦꯗꯁꯨ ꯍꯥꯏꯌꯨ ꯑꯁ ꯏꯕꯥꯏ ꯑꯥꯗ ꯂꯩꯔꯤꯕ ꯏꯃꯥꯟꯅꯕ ꯃꯌꯥꯝꯗꯨꯒ ꯄꯨꯊꯣꯛꯇꯧꯕ ꯇꯜꯂꯤꯗ ꯃꯤꯀꯨꯞꯅ ꯀꯨꯞꯄꯗ ꯂꯣꯏ ꯂꯣꯏꯈꯤꯗꯣꯏꯅꯦꯕ ꯆꯥꯕꯗꯤ ꯐꯈ꯭ꯔꯕ ꯉꯥꯛꯇꯅꯤ ꯏꯕꯥꯏꯅ ꯂꯩꯔꯛꯏꯁꯤꯡꯁꯤꯗꯤꯅꯦ ꯀꯩꯁꯨꯝꯇ ꯅꯠꯇꯦ ꯀꯩꯁꯨꯝ ꯅꯠꯇꯦꯕ ꯁꯤꯗꯤ ꯏꯕꯥꯏ ꯑꯩꯈꯣꯏ ꯑꯥꯗ ꯆꯥꯔꯤ ꯃꯌꯥꯝꯁꯦ ꯑꯁ ꯄꯩꯒꯩ ꯊꯝꯃꯒ ꯆꯥꯕꯤꯅꯦꯕ ꯂꯥꯎꯈ꯭ꯔꯕꯖꯥꯠꯅꯤ ꯏꯕꯥꯏ ꯑꯩꯅ ꯂꯩꯔꯛꯏꯕ ꯄꯣꯠ ꯃꯌꯥꯝꯁꯤꯕꯨ ꯀꯩꯁꯨ ꯅꯠꯇꯦ ꯀꯥꯏꯅ ꯃꯃꯜ ꯂꯩꯅ ꯂꯧꯗꯕꯩ ꯋꯥꯅꯦꯕ ꯁꯤꯒꯤ ꯑꯉꯥꯡꯁꯦ ꯌꯥꯝ ꯎꯁꯤꯠꯂꯣꯏꯗꯧꯔꯤ ꯑꯩꯉꯣꯟꯗ ꯑꯩꯅ ꯂꯩꯔꯛꯏꯕ ꯄꯣꯠ ꯆꯩꯁꯤꯡꯁꯦ ꯀꯔꯤꯁꯨ ꯃꯃꯜ ꯂꯩꯅ ꯂꯧꯗꯕꯩ ꯋꯥꯅꯦꯕ ꯎꯁꯤꯠꯇꯕ ꯑꯣ ꯏꯕꯥꯏ ꯀꯩ ꯍꯥꯏꯕꯅꯣ ꯏꯕꯥꯏ ꯀꯩꯁꯨ ꯍꯥꯏꯗꯦ ꯍꯣꯏ ꯑꯩꯅ ꯂꯩꯔꯛꯏꯕ ꯄꯣꯠꯁꯤꯗꯤ ꯀꯩꯁꯨ ꯅꯠꯇꯦꯗ ꯏꯕꯥꯏ ꯑꯩꯅ ꯍꯥꯏꯕꯗꯤ ꯌꯥꯔꯦ ꯋꯥ ꯉꯥꯡꯒꯅꯨ ꯑꯩ ꯅꯪ ꯃꯨꯟꯅ ꯈꯪꯉꯤ ꯀꯩꯅꯣ ꯐꯨꯛ ꯍꯧꯒꯠꯂꯒ ꯆꯠꯈ꯭ꯔꯤꯁꯤꯕꯣ ꯑꯩꯈꯣꯏ ꯏꯕꯥꯏꯁꯦ ꯃꯑꯣꯡ ꯑꯃꯅꯤꯅꯦ ꯑꯁ ꯑꯩꯕꯨ ꯀꯔꯤ ꯑꯀꯥꯏꯕ ꯋꯥ ꯉꯥꯡꯈ꯭ꯔꯒꯦ ꯑꯁ ꯏꯕꯥꯏꯁꯦ ꯋꯥꯔꯤ ꯁꯥꯕ ꯐꯥꯎ ꯌꯥꯁꯤꯜꯂꯛꯇ꯭ꯔꯦ ꯑꯁ ꯍꯥꯎꯋꯦ ꯉꯥ ꯇꯧꯕꯁꯤꯗꯤ ꯈꯨꯍꯥꯎ ꯑꯃ ꯅꯪ ꯊꯤꯕꯣꯡꯗꯣ ꯌꯥꯝ ꯆꯥꯎ ꯑꯩꯉꯣꯟꯗ ꯎꯁꯤꯠꯇ꯭ꯔꯤꯕ ꯃꯌꯥꯝꯁꯦ ꯅꯪꯅ ꯊꯣꯛꯍꯜꯂꯤ ꯉꯥꯛꯇꯅꯤ ꯅꯪꯅ ꯊꯣꯛꯍꯟꯕ ꯉꯥꯛꯇꯅꯤ ꯀꯩꯁꯨ ꯂꯩꯇꯕ ꯊꯨꯃꯤꯀꯥꯛ ꯃꯣꯏꯅ ꯑꯩꯉꯣꯟꯗꯒ ꯁꯨꯃꯥꯏꯅ ꯍꯥꯏꯍꯟꯕ ꯊꯝꯃꯣ ꯀꯩꯗꯧꯔꯒꯦ ꯀꯅꯥꯅ ꯑꯃꯨꯛ ꯀꯩ ꯍꯥꯏꯔꯛꯑꯒꯦꯕ ꯑꯩ ꯆꯥꯛ ꯆꯥꯕ ꯍꯧꯗ ꯉꯥꯏꯔꯤ ꯀꯩꯗꯧꯔꯒꯦ ꯍꯥꯏꯕꯅꯦ ꯉꯁꯥꯏꯈꯩꯗꯤ ꯀꯩꯁꯨꯝ ꯇꯧꯍꯧꯗꯗꯥꯏꯅꯦ ꯀꯅꯥ ꯑꯃꯨꯛ ꯊꯦꯡꯅꯔꯨꯔꯒꯦ ꯍꯥꯏꯕꯅꯦ ꯅꯣꯏ ꯅꯆꯤꯟ ꯅꯅꯥꯎꯁꯤꯅ ꯑꯩꯉꯣꯟꯗ ꯑꯁꯨꯛ ꯌꯥꯝꯅ ꯎꯁꯤꯠꯇ꯭ꯔꯤꯁꯦ ꯀꯩꯒꯤꯅꯣ ꯅꯪꯅ ꯉꯁꯥꯏ ꯅꯥꯎꯕꯗ ꯉꯥ ꯍꯥꯞꯄꯧꯔꯥꯅ ꯍꯪꯉꯒ ꯑꯩꯉꯣꯟꯗꯅ ꯍꯪꯉꯛꯇ꯭ꯔꯤꯗꯨꯅ ꯀꯩꯒꯤꯅꯣꯕ ꯅꯅꯥꯎ ꯅꯨꯄꯥꯁꯦ ꯅꯪ ꯂꯧꯗꯨꯅ ꯐꯖꯅ ꯎꯁꯤꯠꯇꯦ ꯁꯤꯁꯨ ꯑꯩꯅ ꯂꯩꯔꯛꯏꯕ ꯄꯣꯠ ꯃꯌꯥꯝꯗꯨꯕꯨ ꯁꯤꯗꯤ ꯀꯩꯁꯨ ꯅꯠꯇꯦ ꯀꯥꯏꯅ ꯍꯣꯏ ꯄꯣꯠ ꯆꯩꯁꯤꯡꯁꯦ ꯊꯝꯃꯝꯕ ꯌꯥꯔꯣꯏ ꯌꯨꯝꯁꯤꯗ ꯂꯣꯏꯅꯃꯛ ꯌꯣꯝꯁꯤꯜꯂ ꯄꯨꯔꯛꯀꯗꯕꯅꯤ ꯃꯥꯒꯤꯗꯃꯛꯇꯅꯦ ꯂꯩꯕꯤꯔꯛꯏꯕꯁꯦ ꯊꯥꯒꯠꯀꯦꯗꯤ ꯍꯥꯏꯗꯅ ꯁꯤꯗꯤ ꯀꯩꯁꯨ ꯂꯩꯕ ꯅꯠꯇꯦ ꯀꯥꯏꯅ ꯇꯥꯃꯣ ꯅꯪꯒꯤꯅꯦ ꯄꯥꯈꯟꯗ ꯈꯟꯖꯤꯜꯂꯒ ꯅꯊꯟꯗ ꯅꯕꯨꯛ ꯐꯠꯇꯕꯗꯣ ꯇꯧꯒꯅꯨ ꯑꯩ ꯍꯥꯟꯅ ꯇꯥꯃꯣꯗ ꯍꯪꯉꯝꯃꯤꯗꯨꯗꯤ ꯇꯥꯃꯣꯗꯤ ꯌꯨꯝꯗꯁꯨ ꯑꯃꯨꯛꯇꯪ ꯋꯣꯛꯑꯦꯕꯨ ꯍꯥꯏꯈ꯭ꯔꯗꯤ ꯑꯃꯨꯛ ꯍꯟꯅ ꯍꯥꯄꯛꯀꯦ ꯌꯥꯗꯕꯗꯨꯗ ꯌꯥꯔꯗꯕꯣꯏ ꯅꯤꯡꯗꯅ ꯅꯥꯎꯕ ꯈꯛꯇꯪ ꯍꯪꯕꯅꯦ ꯇꯥꯃꯣ ꯄꯥꯈꯟꯗ ꯈꯟꯖꯒꯅꯨ ꯀꯩꯗꯧꯔꯒꯦ ꯑꯗꯨꯒ ꯅꯥꯎꯕꯒꯤꯅꯦꯅ ꯂꯩꯔꯤꯕ ꯄꯣꯠ ꯆꯩ ꯃꯌꯥꯝꯁꯤꯕꯨ ꯀꯃꯥꯏꯅ ꯑꯃꯨꯛ ꯌꯨꯝꯗ ꯄꯨꯔ ꯂꯥꯛꯇꯣꯏꯅꯣ ꯇꯥꯃꯣ ꯐꯖꯃꯟꯗꯦ ꯃꯤꯒꯤ ꯃꯃꯥꯡꯗ ꯇꯥꯃꯣ ꯅꯪꯒꯤ ꯑꯁꯥꯎꯕꯗꯣ ꯑꯝꯇ ꯇꯞꯊꯧ ꯀꯩꯗꯧꯔꯒꯦ ꯑꯉꯥꯡꯗꯨꯅ ꯍꯥꯏꯔꯤꯗꯣ ꯀꯩꯁꯨ ꯈꯟꯗꯅ ꯍꯥꯏꯕ ꯑꯣꯏꯔꯝꯒꯅꯦꯕ ꯆꯨꯝꯅ ꯍꯥꯏꯕ ꯅꯠꯇꯦꯅꯦ ꯃꯥꯒꯤꯗꯣ ꯑꯩ ꯎꯁꯤꯠꯇꯕ ꯑꯃ ꯌꯥꯎꯔꯤꯌꯦ ꯑꯩꯉꯣꯟꯗꯒꯤ ꯑꯦꯗꯚꯥꯏꯁꯀ ꯄꯤꯔꯗꯅ ꯑꯩꯅ ꯌꯨ ꯈꯔ ꯊꯛꯄꯗꯨꯕꯨ ꯌꯨ ꯊꯛꯀꯅꯨ ꯐꯖꯅ ꯂꯩꯌꯨ ꯏꯆꯦꯒ ꯏꯕꯥꯏꯒ ꯑꯉꯥꯡꯁꯤꯡꯒꯗꯣ ꯐꯖꯅ ꯁꯦꯝꯃꯨ ꯀꯥꯏꯅ ꯃꯥꯏ ꯃꯊꯧꯔꯣ ꯅꯠꯇꯦ ꯑꯩꯁꯤꯕꯨ ꯃꯥꯒꯤ ꯃꯈꯥ ꯇꯥꯕ꯭ꯔꯥ ꯍꯥꯏꯕꯅꯤꯗ ꯃꯥꯅ ꯑꯗꯨꯃꯥꯏꯅ ꯉꯥꯡꯕ ꯃꯤꯔꯣꯏꯁꯦ ꯑꯩ ꯁꯨꯝ ꯌꯦꯡꯕꯅꯦ ꯁꯨꯝ ꯍꯦꯟꯖꯜꯂꯛꯄ ꯇꯧꯔꯤꯌꯦ ꯇꯥꯃꯣ ꯑꯉꯥꯡꯗꯨꯅ ꯍꯥꯏꯔꯤꯗꯣ ꯎꯁꯤꯠꯇꯕ ꯅꯠꯇꯦ ꯑꯩꯈꯣꯏꯒꯤ ꯐꯅꯕꯒꯤꯗꯃꯛꯇ ꯍꯥꯏꯔꯛꯄ ꯋꯥ ꯉꯥꯛꯇꯅꯦ ꯑꯉꯥꯡꯗꯨꯅ ꯍꯥꯏꯔꯤꯕꯗꯣ ꯑꯁꯦꯡꯕ ꯑꯆꯨꯝꯕ ꯉꯥꯛꯇ ꯅꯠꯇ꯭ꯔꯣ ꯇꯥꯃꯣꯅ ꯌꯨ ꯊꯛꯏꯗꯨꯕꯨ ꯐꯕ꯭ꯔꯣ ꯇꯥꯃꯣ ꯃꯈꯥ ꯊꯥꯕ ꯑꯃꯅ ꯑꯦꯗꯚꯥꯏꯁ ꯄꯤꯕ ꯌꯥꯗꯦ ꯍꯥꯏꯕ ꯂꯩꯇꯦ ꯑꯐꯕꯗꯨꯗꯤ ꯂꯧꯁꯤꯟꯒꯗꯕꯅꯦ ꯅꯣꯏ ꯅꯆꯤꯟ ꯅꯅꯥꯎꯅ ꯑꯁꯨꯛ ꯌꯥꯝ ꯎꯁꯤꯠꯇ꯭ꯔꯤꯁꯦ ꯀꯩꯒꯤꯅꯣ ꯑꯩꯁꯦ ꯀꯩꯅꯦꯅ ꯎꯒꯦ ꯅꯣꯏꯅ ꯄꯉꯥꯡꯗ ꯉꯥꯡꯕ ꯌꯥꯕ ꯃꯤꯅꯦꯅ ꯎꯕ꯭ꯔꯣ ꯍꯣꯏ ꯅꯪ ꯅꯄꯥꯝꯁꯤꯗ ꯂꯩꯍꯧꯒꯦ ꯍꯥꯏꯕ꯭ꯔꯥ ꯅꯠꯇ꯭ꯔꯒ ꯑꯩꯒꯤ ꯌꯨꯝꯗ ꯂꯥꯛꯀꯦ ꯍꯥꯏꯕ꯭ꯔꯥ ꯑꯄꯥꯝꯕ ꯑꯃ ꯈꯜꯂꯣ ꯀꯔꯤꯒꯨꯝꯕ ꯑꯩꯒꯤ ꯌꯨꯝꯗ ꯂꯥꯛꯀꯦ ꯍꯥꯏꯕ ꯇꯥꯔꯗꯤꯅꯦ ꯑꯩꯅ ꯍꯥꯏꯔꯤꯕ ꯋꯥꯁꯦꯏꯟꯒꯗꯕꯅꯤ ꯃꯐꯝꯁꯤꯗ ꯑꯩꯈꯣꯏꯅ ꯂꯩꯔꯛꯄ ꯄꯣꯠ ꯆꯩ ꯑꯃꯠꯇ ꯊꯝꯃꯝꯕ ꯌꯥꯔꯣꯏ ꯂꯣꯏ ꯄꯨꯔꯛꯀꯗꯕꯅꯤ ꯀꯩꯁꯨ ꯂꯩꯇꯕ ꯄꯣꯠ ꯀꯥꯏꯅ ꯆꯥꯛꯁꯤ ꯐꯥꯎꯕ ꯏꯕꯨꯛ ꯊꯟꯅ ꯆꯥꯕ ꯐꯪꯗꯦ ꯌꯨꯝꯗꯁꯨ ꯉꯥꯏꯔꯦ ꯃꯥꯒꯤ ꯅꯤꯡꯉꯥꯏ ꯆꯀ꯭ꯔꯤꯗ ꯑꯩꯁꯦ ꯂꯣꯏꯔꯕꯅꯤ ꯀꯌꯥꯗ ꯐꯠꯈꯤꯕ ꯅꯨꯄꯥꯅꯣ ꯌꯦꯡꯉꯣꯕ ꯃꯥꯅ ꯃꯤꯉꯣꯟꯗ ꯊꯤꯅ ꯉꯥꯡꯕ ꯋꯥꯍꯩ ꯋꯥꯇꯥ ꯑꯊꯤꯕ ꯉꯥꯡꯕꯗꯤ ꯌꯥꯕ ꯑꯗꯨꯒ ꯑꯩꯈꯣꯏꯅ ꯀꯣꯏꯗꯕꯒꯤ ꯋꯥꯍꯩ ꯑꯃꯅꯤ ꯈꯤꯇꯪ ꯁꯣꯏꯈꯤꯕꯗꯤ ꯁꯪꯒꯠꯇꯅ ꯉꯥꯡꯗꯣꯏꯅꯦꯕ ꯑꯁꯨꯛ ꯌꯥꯝꯅ ꯃꯕꯨꯛ ꯐꯠꯇꯕ ꯅꯨꯄꯥꯁꯦ ꯑꯩꯒꯤ ꯏꯔꯥꯏꯕꯛꯁꯤꯗ ꯍꯦꯛ ꯇꯝꯃꯝꯗꯅ ꯑꯩꯁꯨ ꯋꯥꯎ ꯍꯥꯏꯕꯗꯣ ꯊꯥꯔ ꯃꯥꯜꯂꯦ ꯑꯩꯅ ꯌꯨꯝꯁꯤꯗ ꯂꯩꯊꯣꯛꯄ ꯍꯥꯏꯕꯁꯦ ꯃꯤꯒꯤ ꯃꯃꯥꯡꯗ ꯐꯖꯗꯦ ꯅꯨꯄꯥ ꯑꯉꯥꯎꯕ ꯃꯕꯨꯛ ꯐꯠꯇꯕꯒꯤ ꯅꯨꯄꯤꯗꯤ ꯑꯩꯁꯨ ꯑꯉꯥꯎꯕꯤ ꯑꯣꯟꯕ ꯇꯥꯕꯅꯦ
ꯑꯉꯧꯕꯤ ꯑꯣꯟꯕ ꯇꯥꯕ ꯑꯩꯁꯨ ꯋꯥ ꯉꯥꯡꯕꯗꯅꯦ ꯊꯛ ꯈꯥ ꯌꯦꯡꯉ ꯉꯥꯡꯕ ꯇꯝꯃꯣ ꯑꯩꯈꯣꯏ ꯃꯁꯦꯟ ꯄꯉꯥꯡꯗ ꯉꯥꯡꯅꯕꯗꯣ ꯃꯤꯉꯣꯟꯗꯗꯤ ꯌꯥꯗꯕꯅꯦ ꯃꯁꯦ ꯈꯪꯖꯤꯜꯂꯣ ꯏꯆꯦ ꯑꯩꯅ ꯏꯕꯥꯏꯗ ꯀꯔꯝꯕ ꯑꯍꯦꯟꯕ ꯋꯥ ꯉꯥꯡꯈꯤꯕꯒꯤꯅꯣ ꯏꯆꯦꯅ ꯑꯗꯨꯛ ꯊꯤꯅ ꯑꯩꯉꯣꯟꯗ ꯉꯥꯡꯉꯤꯗꯨꯕꯣ ꯑꯩ ꯏꯕꯥꯏꯗ ꯀꯩꯁꯨ ꯑꯍꯦꯟꯕ ꯋꯥ ꯍꯥꯏꯗꯦꯃꯤ ꯏꯆꯦ ꯅꯪꯕꯣ ꯌꯥꯔꯦ ꯅꯨꯡꯁꯤꯠ ꯁꯤꯠꯇꯅ ꯎꯅꯥ ꯂꯦꯡꯒꯗꯕ ꯅꯠꯇꯦ ꯅꯣꯏ ꯑꯩꯈꯣꯏ ꯄꯉꯥꯡꯗ ꯉꯥꯡꯅꯕꯗꯣ ꯅꯈꯣꯏ ꯅꯕꯥꯏꯗꯗꯤ ꯌꯥꯗꯕꯅꯤ ꯅꯈꯣꯏ ꯅꯕꯥꯏꯁꯤꯅꯦ ꯑꯐ ꯐꯠꯇ ꯀꯩꯅꯣ ꯈꯪꯉꯕ ꯃꯤꯁꯛ ꯑꯃꯅꯤ ꯅꯪꯅ ꯅꯕꯥꯏꯗ ꯑꯦꯗꯚꯥꯏꯁ ꯄꯤꯕꯒꯤ ꯃꯊꯧ ꯇꯥꯗꯦ ꯃꯇꯨꯡ ꯃꯅꯥꯎꯗꯤꯅꯦ ꯅꯕꯥꯏꯗ ꯑꯦꯗꯚꯥꯏꯁ ꯄꯤꯒꯅꯨ ꯅꯪꯅ ꯑꯩꯈꯣꯏꯒꯤꯗꯃꯛ ꯈꯟꯕꯤꯌꯨ ꯍꯥꯏꯗꯦꯅꯦ ꯑꯗꯨꯒ ꯅꯪꯒꯤꯗꯃꯛꯇꯅꯦꯅ ꯅꯕꯥꯏꯅ ꯂꯩꯔꯛꯏꯕ ꯄꯣꯠꯆꯩ ꯃꯌꯥꯝꯁꯦ ꯅꯪꯅ ꯃꯃꯜ ꯀꯩꯁꯨ ꯂꯩꯇꯕ ꯃꯣꯏꯅ ꯀꯩꯁꯨ ꯂꯩꯇꯕꯁꯦ ꯀꯥꯏꯅꯒ ꯍꯥꯏꯔꯨꯔ ꯃꯥꯜꯂꯦꯅꯦ ꯐꯔꯦ ꯀꯩꯁꯨ ꯂꯩꯇ꯭ꯔꯕꯅꯤꯅ ꯑꯃꯨꯛ ꯄꯨꯈ꯭ꯔꯒꯦ ꯏꯆꯦ ꯏꯕꯥꯏꯅ ꯂꯥꯟꯅ ꯂꯣꯏꯅ ꯎꯔꯦ ꯏꯕꯥꯏꯅ ꯂꯩꯔꯛꯏꯕ ꯄꯣꯠꯆꯩ ꯃꯌꯥꯝꯁꯦ ꯑꯩꯅ ꯃꯃꯜ ꯂꯩꯇꯅ ꯀꯩꯁꯨ ꯂꯧꯕ ꯂꯩꯇꯦ ꯏꯕꯥꯏꯅ ꯑꯩꯒꯤꯗꯃꯛꯇꯅꯦꯅ ꯂꯩꯔꯛꯏꯕ ꯄꯣꯠꯆꯩ ꯃꯌꯥꯝꯁꯦ ꯑꯩ ꯌꯥꯝ ꯍꯔꯥꯎꯏ ꯑꯩꯅ ꯍꯥꯏꯈꯤꯕꯗꯨꯗꯤ ꯏꯃꯥꯟꯅꯕꯈꯩ ꯗꯦꯜꯂꯤꯗ ꯄꯨꯟꯅ ꯆꯥꯃꯤꯟꯅꯕꯗꯣ ꯂꯣꯏ ꯂꯣꯏꯈ꯭ꯔꯅꯤ ꯑꯃꯨꯛꯃꯨꯛꯇ ꯌꯥꯝ ꯆꯥꯏ ꯑꯁꯤꯗꯤ ꯀꯩꯁꯨꯝꯇ ꯅꯠꯇꯦ ꯃꯌꯥꯝ ꯆꯥꯏꯅ ꯁꯨꯃꯥꯏꯅ ꯍꯥꯏꯕ ꯈꯛꯇꯅꯤ ꯏꯆꯦ ꯑꯩꯅ ꯂꯣꯏꯅꯃꯛ ꯂꯥꯟꯕ ꯇꯥꯔꯦ ꯏꯆꯦ ꯑꯩ ꯌꯥꯝ ꯂꯥꯜꯂꯦ ꯑꯩ ꯃꯇꯨꯡ ꯃꯅꯥꯎ ꯇꯧꯖꯔꯔꯣꯏ ꯏꯆꯦ ꯑꯩ ꯂꯥꯜꯂꯦ ꯏꯆꯦ ꯅꯥꯎꯕ ꯏꯆꯦꯅ ꯃꯁꯛ ꯃꯨꯟꯅ ꯈꯪꯉꯦ ꯏꯅꯥꯎꯒꯤ ꯊꯃꯣꯏ ꯏꯆꯦꯅ ꯃꯁꯛ ꯃꯨꯟꯅ ꯈꯪꯉꯦ ꯑꯗꯨꯕꯨ ꯑꯉꯧꯕ ꯅꯕꯥꯏꯒꯤ ꯅꯨꯄꯤ ꯑꯣꯏꯔꯨꯕꯅꯤꯅ ꯏꯆꯦꯁꯨ ꯑꯉꯧꯕꯤ ꯑꯣꯜꯂꯦ ꯅꯪ ꯏꯆꯦꯕꯨꯗꯤ ꯋꯥꯔꯧꯅꯨꯀꯣ ꯑꯩ ꯄꯣꯠꯆꯩꯁꯤꯡꯁꯦ ꯄꯨꯔꯒꯦ ꯅꯪ ꯄꯥꯕꯨꯡꯒ ꯐꯖꯅ ꯂꯩꯔꯝꯃꯨꯀꯣ 이제 썰룩이게 Kura Kaino manja zadu krafine na toiro Natse Noise kuna kiviyo da mandro Ayu tongan sida ay ngasay di yengyang yengini Hangarnanda Natse kari posem toino ba Noya honabi kusukulay krafine Usito toiro Noa lode kambra Noa lode Hai ibo choba machomba ngaidaba wangang sangang du ngang nun hei angang thingna bambula thabada huido khangduna chenkhre mangre na kuithi thiribani nangi thongan sida lemning du lepa natine hei nangi nasaktuda aina kari kalaktana posem jadu tawdoriba ha machomba ngaidaba saradana Kura ay gyan loing tay ay yu kitanga when ay sa gyan tataboy no bro ay loy kangin Kura na ay ki lam to miyam sa kalag miyo ay ay kangin Siya ay gi may tongi nga kalag taso lam tum zidi kalag pa na tro Noy gi hao na bi may ba woy na mingo da posem sa do tawag na hay ba wakan do Tado kang ba tado Laway matsa zidi Nagi kari naralitana ay nakalaktori no ay isa ahumdo police engineer doctor ibungo nangi layriba naranse ay kalakte ko ay kalakte nangondagi ne saruk mga hena ay nabuhelamgani ay na ne maiba oirisidi ay gi ihay ay gi sinpham oibagi tawriba ngasi phawbada ayna ne mingonda laluba leitri adunasu ngasi ay mai pakpa ngamna hingibani ko nayu khar thakchallaga usittaba saradana chakachalo nasaktu yeningde napa dudi phakhrabani nangdi ibungo mi tinaba yadine hei nabukna maron ma phatriba ibungo nang mi tinaba yaroi hei nabukto phatmandene phana ju khar khanba tamune hei napa do yam phai aiga lulu chu tinarami bani nangadi onthongna khenakhre nangdi nabuk phatine lekai mi su tinaba yaroi last ne nangi mi leiroi ko nangi mi leiroi thakshi ga sina mom nai jiba Kura no walo de ay sini ayna Siya may boy kan afaw say ni ne ay ngonda posem jadu toge tawada mara khalibu ay sing ngaw halagi sini ne ngam ngadro nangi mantra do na ay ngawon ba ngam su ngomoy da bada
Chiget Jemai Besidi Mashok Niana Jail the labor Tenkot Maladona Shit ever Ibozobase, Lekaisida Leba, Mipum Kudina, Shiramde, Mahagase, Mabukiam the Pate, Noxauti, Masagi Asubabu, Soire Lale Haidana, Haibia deva Misagamani, Madna, quite the game Mayam Shitagi, Gummy Hina Sadiba Misagamani. No Madi, Lekai no Pi Masa Mana, Baton Toba, Laklami Makoida. Kaka, Ibozoba Haisia, Sigi Yumse Oidera. Manine, Ibozobugi Yumni Sa. Nangbu lekai mi buma dinya ibo zo bu khangri do kanai macha no ne nangbo kaido bu lak no Kaka aidi mapan pang thok tamina khangdaba adugine akhoi pupuna baton piso na lakpane luhongbagi batone Hey osit thoi daba nupi na kanana baton dong ne noi ahandu bu khangdabro nate ai si osit thoi dabagi thoina to gyang to ri ro oiram ni I say, no in a usit toitaba, yam to weba. Nupina piba batondi, I di lore. Jalo, Chacotelo. Then Napu to the high you. Nupina to one batondi, I know the whole day in high. Jalo. Not suck to go. Kaka, Saubino, a quiggy, Nuping of the poe. Toby never miss so late about. Adudoki, I know hit a lack on Nikaka. Massimi, Usitene Massa. I want to come Basharadana. Adu pi banana, I want to uncalaga nothing to come as hardana. Oi, no pa later di batondo, Toruno, to Kangaba. Sit toy deba, I sibu, hit the pangaya me man bro, huh? No pa to would only baton have a say. No peak and after the tongati, Kangaba. No in the pool to the high you. Zelo Baton got horror. But don't want to talk to mine. Tawain to young Tori never. Tawain was it to never. Like Kamiam to the net, I should sit up never. What's it toidaba? I should have Man Kupanga Tariba. Kangida. What a Sabiban Nagiba. Maji, Mabu quite put them in the pani Lekaista. Missing say, Pun upon the Ubangamdaba. Magi Makad lady Harauba. Aswiba ama Kudum bitin to the Takpada. Masana Yaning the Nupani. Masagi Aswibado. Masana Lala Manena. Kanjabi Mohota. Hin Sauri Boni. Mangonda, as we but tak bayabam nate. Machine passe, I na paton togum in the high neba. Adubu, hector to we. Masi Punchi oina, Barton got that patale. Aina, my manaka, Chaturi Benihosi. Should be here. Cocono. Nazi say, Luhung the Robani. Nang no cup of the Taragania. Nazi say, Mabuni no sikini. Ah, Ipune. What a tapping on the Ribani. President Mugo. Kangida. Take to give on a city. Garino Nikura, purple flag, a mean on the Kotarisbo, no bro. Hoi, no ready, none in hay. Garigino Nanga, I suta, Kupanga Taribo. Kura, was it toy the better already, poor Badabani. Nati, no Pina Bukrana, Baton Donake. I see Yaina, Panto be Waro. I think the D Toramoine. I want the Nina, Yaya and Torina Dro. All the Masana sounding a di could talk about me. Ibunga, Nang in the book say, on tongue is a patchidre the go. Nang in the coxida, Pana Kanba, Pana Uba Hiba say, Sungam hangam the bra. Ha! I get the issue no pahibedo, Yogzade. Adugania, Pibaso Amakatani. Bardo not to be never later than a issue no pisina, which and Jena, like guys Matojariba. Nang Tankakto, but not in hay. Nang say, a tongue is on the book patted the go. Pare. Ngasi haiba numisidagine changna risi bato ju punchigi ka abani atu yamna chakhataba phari kaino khura punsigi ka e haiba natro punsigi tawrakano phari kaino poyeng ju tingro phare chakor chalo atu yamna usittaba nangumba mise sangsar sida leiromoi ani shuna takshika sinaitaba mi bu phan uba ngamdaba Nangi the Kata Lady Bamakai, Harauba. Nangi Aswaybu, Soire Haiduna Haidubasu. Nawa Lodo, Nangdine, Minate, Me Mabasane. Takshika Sinaitaba, Chakataba, Puchi Loirabani, Puchi Loirabani now. Ta a hongi matong,
ꯂꯩꯀꯥꯏꯅꯁꯨ ꯏꯟꯊꯣꯛꯄꯤꯔꯤ ꯃꯕꯨꯛ ꯐꯠꯇꯕ ꯅꯨꯄꯥꯁꯦ ꯋꯥꯈꯜ ꯂꯩꯅꯥ ꯑꯣꯏꯔꯦ ꯍꯧꯖꯤꯛꯇꯤ ꯀꯩꯅꯣ ꯑꯩꯅ ꯇꯧꯔꯤꯁꯤꯕꯣ ꯑꯁꯨꯛ ꯇꯣꯟꯕ ꯄꯨꯟꯁꯤ ꯅꯣꯡꯃꯗꯁꯨ ꯈꯜꯂꯨꯗꯦ ꯁꯤꯒꯨꯝꯕ ꯄꯨꯟꯁꯤ ꯑꯃ ꯑꯣꯏꯔꯛꯀꯅꯤ ꯍꯥꯏꯕ ꯑꯩꯕꯨ ꯀꯅꯥꯅꯁꯨ ꯅꯨꯡꯁꯤꯕꯤꯗ꯭ꯔꯦ ꯑꯩꯒ ꯋꯥꯔꯤ ꯁꯥꯟꯅꯅꯕ ꯃꯤ ꯐꯥꯎꯕ ꯂꯩꯁꯤꯜꯂꯛꯇ꯭ꯔꯦ ꯑꯩ ꯌꯥꯝ ꯋꯥꯔꯦ ꯁꯤꯒꯤ ꯄꯨꯟꯁꯤ ꯈꯨꯌꯦꯡꯁꯤꯗꯤ ꯑꯩ ꯀꯩꯗꯧꯒꯗꯕꯅꯣ ꯈꯪꯗ꯭ꯔꯦ ꯏꯕꯦꯆꯥ ꯏꯕꯦꯆꯥ ꯇꯥꯕ꯭ꯔꯣ ꯅꯪꯕꯣ ꯁꯤꯗ ꯑꯝꯇ ꯂꯥꯎ ꯇꯥꯃꯣ ꯀꯩ ꯍꯥꯏꯒꯦ ꯑꯩ ꯐꯤ ꯁꯨꯔꯤꯌꯦ ꯅꯪꯒꯤ ꯐꯤꯒꯥꯗꯣ ꯀꯣꯟꯅ ꯁꯨꯔꯣ ꯑꯩ ꯉꯁꯤꯗꯤ ꯊꯋꯥꯏ ꯌꯥꯝ ꯅꯨꯡꯉꯥꯏꯇꯦ ꯅꯍꯥꯟ ꯃꯈꯩ ꯊꯋꯥꯏ ꯅꯨꯡꯉꯥꯏꯇꯕꯗꯒꯤ ꯉꯁꯤꯅ ꯍꯦꯟꯅ ꯅꯨꯡꯉꯥꯏꯇꯦ ꯂꯥꯛꯑꯣ ꯁꯤꯗ ꯐꯝꯃꯨ ꯂꯥꯛꯑꯣ ꯋꯥꯔꯤ ꯁꯥꯁꯦꯕ ꯇꯥꯃꯣ ꯉꯁꯤꯅ ꯑꯃꯨꯛ ꯀꯩꯗꯧꯔꯒꯦ ꯀꯅꯥꯅ ꯀꯔꯤ ꯑꯃꯨꯛ ꯍꯥꯏꯔꯛꯑꯒꯦ ꯍꯥꯏꯅꯕ ꯃꯤꯗꯤ ꯂꯩꯔꯝꯃꯔꯣꯏꯗ ꯂꯩꯀꯥꯏꯁꯤꯗ ꯂꯩꯔꯤꯕ ꯃꯤꯁꯤꯡꯁꯤꯒ ꯂꯣꯏ ꯈꯟꯅ ꯊꯣꯛꯑꯦ ꯂꯩꯀꯥꯏꯒꯤ ꯕꯥꯔꯇꯣꯟ ꯐꯥꯎꯕ ꯀꯛꯈ꯭ꯔꯦꯗꯅ ꯂꯩꯀꯥꯏꯁꯤꯅ ꯑꯩꯈꯣꯏꯁꯦ ꯏꯟꯊꯣꯛꯄꯗꯧꯅ ꯏꯟꯊꯣꯛꯑꯒ ꯊꯝꯕꯤꯔꯕꯅꯤ ꯅꯠꯇꯦ ꯉꯁꯤꯅ ꯑꯃꯨꯛ ꯀꯅꯥꯅ ꯀꯩ ꯍꯥꯏꯔꯛꯑꯒꯦꯕ ꯇꯥꯃꯣꯗ ꯆꯨꯝꯃꯤ ꯂꯩꯀꯥꯏꯁꯤꯗ ꯂꯩꯔꯤꯕ ꯃꯤꯄꯨꯝ ꯈꯨꯗꯤꯡꯒ ꯑꯩꯒ ꯂꯣꯏ ꯈꯟꯅꯩ ꯕꯥꯔꯇꯣꯟ ꯐꯥꯎꯕ ꯀꯛꯈ꯭ꯔꯦ ꯑꯗꯨ ꯄꯨꯌꯦꯡꯗꯤ ꯆꯠꯇ꯭ꯔꯦ ꯐꯔꯦꯗꯅ ꯑꯗꯣ ꯑꯩ ꯊꯋꯥꯏꯗꯤ ꯌꯥꯝ ꯅꯨꯡꯉꯥꯏꯇꯦ ꯃꯤꯅ ꯀꯅꯥꯝꯇꯅ ꯑꯩꯉꯣꯟꯗ ꯀꯧꯕꯤꯔꯛꯇꯕ ꯀꯩꯝ ꯍꯥꯏꯕꯤꯔꯛꯇꯕꯁꯦ ꯑꯩ ꯊꯋꯥꯏꯗꯤ ꯌꯥꯝ ꯅꯨꯡꯉꯥꯏꯇꯦ ꯏꯕꯦꯆꯥ ꯑꯩꯁꯦ ꯏꯊꯟꯗ ꯂꯩꯕꯗꯧꯅ ꯇꯧꯋꯤ ꯊꯋꯥꯏ ꯌꯥꯝꯅ ꯅꯨꯡꯉꯥꯏꯇꯦ ꯇꯥꯃꯣ ꯃꯤꯗꯧꯅ ꯅꯨꯡꯉꯥꯏꯅ ꯍꯤꯡꯁꯦ ꯍꯥꯏꯔꯗꯤꯅꯦ ꯑꯣꯞꯁꯟ ꯑꯃꯈꯛꯇꯤ ꯂꯩ ꯁꯤꯅ ꯂꯥꯁ ꯑꯣꯞꯁꯟꯅꯦ ꯇꯥꯃꯣꯅ ꯌꯥꯔꯕ ꯑꯗꯨ ꯇꯥꯔꯗꯤ ꯃꯌꯥꯝꯅ ꯍꯤꯡꯅꯔꯤꯕ ꯍꯔꯥꯎꯗꯅ ꯅꯣꯛꯇꯅ ꯍꯤꯡꯅꯔꯤꯕ ꯃꯌꯥꯝꯁꯦ ꯁꯨꯃꯥꯏꯅ ꯑꯩꯈꯣꯏꯁꯨ ꯍꯤꯡꯕ ꯉꯝꯗꯣꯏꯅꯤ ꯑꯩꯅ ꯍꯥꯏꯕꯁꯦ ꯍꯦꯛ ꯌꯥꯕꯗ ꯇꯥꯃꯣꯅ ꯌꯥꯅꯤꯡꯗ꯭ꯔꯗꯤ ꯎꯄꯥꯏ ꯂꯩꯇꯦ ꯏꯕꯥꯅꯤ ꯁꯨꯃꯥꯏꯅ ꯑꯗꯨꯝ ꯂꯩ ꯇꯥꯕ ꯍꯤꯡꯕ ꯇꯥꯕ ꯅꯪ ꯍꯥꯏꯕ ꯏꯟꯗꯣꯏꯕ ꯑꯁ ꯅꯪꯅ ꯍꯥꯏꯕ ꯏꯟꯗꯣꯏꯕ ꯑꯩꯁꯦ 이베자 ꯅꯪꯅ ꯍꯥꯏꯕ ꯏꯟꯕꯗꯣ ꯄꯥꯝꯗꯤ ꯄꯥꯝꯗꯦꯕ ꯅꯨꯄꯤꯅ ꯍꯥꯏꯕ ꯏꯟꯕꯗꯣ ꯍꯥꯏꯕꯗꯤ ꯋꯥꯗꯣ ꯑꯩꯅ ꯍꯧꯗꯣꯛꯑꯒ ꯑꯩꯅ ꯌꯥꯕ ꯑꯣꯏꯗꯤ ꯐꯕ ꯑꯗꯣ ꯂꯥꯁ ꯑꯣꯞꯁꯟꯅꯦꯕ ꯐꯔꯦꯅꯦ ꯑꯩ ꯌꯥꯔꯁꯨ ꯌꯥꯔꯒꯦ ꯅꯪꯅ ꯍꯥꯏꯗꯤ ꯋꯥꯗꯣ ꯀꯩꯅꯣꯕ ꯑꯗꯨ ꯃꯤꯉꯣꯟꯗꯗꯤ ꯍꯥꯏꯗꯣꯛꯀꯅꯨꯀꯣ ꯅꯪꯅ ꯍꯥꯏꯕ ꯏꯟꯕꯅꯦꯅ ꯍꯥꯏꯔꯛꯑꯣꯁꯦ ꯀꯩ ꯋꯥꯅꯣꯕ ꯇꯥꯃꯣ ꯅꯨꯡꯉꯥꯏꯅ ꯍꯤꯡꯒꯦ ꯍꯥꯏꯔꯗꯤ ꯃꯤꯅ ꯍꯥꯏꯕ ꯑꯐꯕ ꯋꯥꯗꯨꯁꯨ ꯈꯔ 인ꯕ ꯇꯝꯃꯣ ꯀꯩꯗꯧꯔꯒꯦ 하이기세 타모 레카이나 타모 뭉치드리바세 눅시나바 하나 호나시 아두기 마통다 눅아이바 하이바도디 마탄다 라아다브니 아한바다네 타모기 와강바다 숙도가 강보다 강가노바 노아노가 강오바 타모 파니암 사우닝바 레이라수 파질라가네 노아노가 너무 강바 타모 example 오이나 아이 하이라게버거 타이나 미싱나 타모세 서염 랑이 얌 서글리나 하이바 마탐다 타모나 사오르가 코미드나 성닝가 성닝가 또가니 나 토글레이브로 카이나 하이바도 아두기 모호타네 수마이노이나 하이바바 미나 두마이 하이라고 마탐다 타모나 쿰도이세 마사기네 서울이니 가이노 나 토우로 나 토글레이브로 성닝가 성닝가 또가니 수마이 노가 하이바바 아두에디네 가람타나네 사오르이바고 강가바 타모 모인해나 타모스 눅시도이네바 오 ꯑꯩ ꯒ꯭ꯌꯥꯟ ꯇꯥꯔꯦ ꯐꯅꯌꯥꯝ ꯁꯥꯎꯅꯤꯡꯕ ꯂꯩꯇꯥꯔꯒꯁꯨ ꯅꯣꯛꯑꯒ ꯍꯥꯏꯌꯨ ꯁꯤꯅꯦꯕ ꯏꯕꯦꯆꯥ ꯅꯪ ꯍꯥꯏꯁꯤ ꯅꯠꯇ꯭ꯔꯥ ꯑꯣ ꯑꯗꯨ ꯑꯣꯏꯔꯗꯤ ꯃꯌꯥꯝꯁꯤꯅ ꯑꯩꯁꯦ ꯅꯨꯡꯁꯤꯅꯤꯀꯣ ꯑꯗꯨꯗꯤ ꯑꯩꯁꯨ ꯑꯃ ꯇꯧꯔꯛꯀꯦꯅꯦ ꯃꯥꯟꯕ꯭ꯔꯥ ꯌꯦꯡꯉꯣꯕ ꯉꯁꯥꯏ ꯑꯩꯅ ꯐꯤ ꯏꯁꯇꯤ ꯇꯛꯄꯗ ꯁꯥꯕ ꯍꯦꯃꯟꯕꯒꯤ ꯐꯤ ꯁꯥꯛꯄꯗꯣ ꯑꯗꯨꯗ ꯇꯥꯃꯣꯅ ꯏꯁꯧ ꯌꯥꯝ ꯂꯥꯡꯉꯤꯗꯅ ꯑꯗꯨꯗꯅꯦ ꯏꯁꯧ ꯂꯥꯡꯕꯒꯤ ꯃꯍꯨꯠꯇ ꯅꯣꯒ ꯑꯣꯏꯅ ꯍꯥꯏꯔꯛꯑꯣꯕ ꯍꯩꯕ꯭ꯔꯥ ꯌꯦꯡꯒꯦꯕ ꯐꯤ ꯏꯁꯇꯤ ꯇꯛꯄꯗ ꯍꯣꯍꯜꯂꯤꯗꯣ ꯀꯔꯤꯒꯤꯅꯣꯕ ꯍꯣꯏ ꯑꯗꯨꯃꯥꯏꯅ ꯅꯣꯛꯐꯦꯠ ꯇꯧꯔꯣ ꯍꯥꯏꯔꯗꯤ ꯁꯥꯎꯅꯤꯡꯕꯁꯨ ꯁꯨꯡꯐꯥꯎ ꯐꯥꯎꯔꯔꯣꯏ ꯑꯗꯒꯤ ꯃꯤꯅꯁꯨ ꯅꯨꯡꯁꯤꯔꯅꯤꯗꯅ ꯇꯥꯃꯣꯅ ꯁꯥꯎꯔꯒ ꯈꯨꯝꯃꯛꯄꯗꯨꯗ ꯑꯩꯁꯨ ꯁꯥꯎꯔꯒ ꯈꯨꯝꯗ꯭ꯔꯣ ꯁꯣꯏꯕ ꯍꯥꯏꯕꯁꯤꯕꯨ ꯇꯝꯕ ꯉꯝꯕ꯭ꯔꯥ ꯀꯥꯏꯅ ꯑꯗꯨꯃꯥꯏꯅ ꯈꯨꯝꯒꯗ꯭ꯔꯕ ꯇꯥꯃꯣꯅ ꯅꯣꯛꯇꯅ ꯍꯥꯏꯔꯗꯤ ꯑꯩꯁꯨ ꯅꯣꯛꯇꯅ ꯈꯨꯝꯗꯣꯏꯅꯦꯕ ꯑꯗꯣ ꯇꯥꯃꯣ ꯌꯥꯔꯤꯕ ꯃꯈꯩꯗꯤ ꯅꯣꯛꯇꯅ ꯑꯗꯨꯝ ꯈꯨꯝꯃꯣꯕ 이베사 하이굼ꯗꯅ ꯆꯨꯝꯃꯤꯅꯦꯍꯦ ꯑꯩꯅ ꯍꯧꯖꯤꯛ ꯅꯣꯛꯇꯅ ꯍꯥꯏꯕꯗꯨ 이사다 ꯅꯨꯡꯉꯥꯏꯕ ꯑꯃ ꯐꯥꯎꯏꯅꯦ 이베사 ꯑꯩ ꯂꯩꯀꯥꯏꯗ ꯊꯣꯛꯑꯒꯅꯦ ꯑꯩꯒ ꯈꯟꯅ ꯊꯣꯛꯎꯕ ꯃꯌꯥꯝꯗꯣ ꯑꯗꯨꯗ ꯅꯣꯛꯇꯅ ꯈꯨꯝꯃꯨꯒꯦ ꯑꯁ ꯊꯣꯛꯈꯤꯅꯨꯕ
ꯃꯤꯍꯨꯜ ꯃꯇꯥꯗꯨꯒ ꯑꯃꯨꯛ ꯈꯟꯅꯔꯨꯒꯦ ꯍꯥꯏꯕ꯭ꯔꯣ? ꯑꯁ ꯌꯥꯔꯦ ꯀꯣꯟꯅ ꯊꯣꯛꯎꯔꯅꯣꯕ ꯑꯩ ꯄꯥꯈꯠꯂꯦꯕ. ꯏꯕꯦꯆꯥ ꯑꯩ ꯃꯤ ꯈꯟꯅꯔꯔꯣꯏꯃꯤ. ꯑꯩꯒꯤ ꯃꯤꯍꯨꯜ ꯑꯔꯥꯡꯕꯤꯗꯣ ꯂꯪꯊꯣꯛꯈ꯭ꯔꯕꯅꯤ. ꯑꯩꯅꯦ ꯅꯣꯛꯇꯅ ꯑꯗꯨꯝ ꯈꯨꯝꯒꯦꯕ. ꯁꯥꯎꯅꯤꯡꯉꯁꯨꯅꯦ ꯅꯣꯛꯑꯒ ꯁꯥꯎꯒꯦꯕ. ꯑꯩꯅꯦ ꯃꯣꯏꯒ ꯑꯃꯨꯛ ꯍꯟꯅ ꯈꯟꯅꯗꯅꯕ ꯇꯧꯒꯦꯕ. ꯑꯩ ꯏꯊꯟꯗ ꯍꯤꯡꯕꯁꯦ ꯌꯥꯝ ꯋꯥꯔꯦꯕ. ꯃꯌꯥꯝꯅ ꯏꯟꯊꯣꯛꯄꯤꯕꯁꯦ ꯑꯩ ꯌꯥꯝ ꯋꯥꯏꯌꯦ ꯍꯤꯡꯕ. ꯑꯗꯣ ꯑꯩ ꯅꯣꯛꯇꯅ ꯈꯨꯝꯒꯦꯕ ꯁꯥꯎꯔꯒꯀꯣ. ꯑꯩ ꯊꯣꯛꯈꯤꯒꯦ. ꯑꯁ ꯑꯣꯟꯊꯣꯛꯄ ꯅꯨꯄꯥꯅꯤꯗꯀꯣ. ꯑꯩꯒꯤ ꯅꯨꯄꯥꯁꯦ ꯍꯟꯗꯛꯃꯨꯛꯀ ꯃꯤ ꯈꯠꯅꯔꯗꯤꯅꯦ ꯍꯤꯡꯉꯔꯣꯏꯕ. ꯁꯛꯇꯥ ꯅꯨꯡꯁꯤꯗꯕ ꯃꯤ ꯑꯃ ꯊꯦꯡꯅꯗꯧꯔꯦꯅꯦꯁꯦ. ꯑꯣꯟꯊꯣꯛꯅ ꯍꯩꯅꯔꯣꯏꯗꯧꯔꯤꯗ. ꯗꯥꯎ ꯊꯨꯝꯒ ꯌꯥꯒꯗꯕ ꯃꯥꯟꯗ꯭ꯔꯦ. ꯃꯥꯃ ꯑꯩꯈꯣꯏꯒꯤ ꯊꯣꯡꯒꯥꯟꯗ ꯂꯥꯛꯄꯤꯔꯤꯔꯣ? ꯅꯣꯏꯗ ꯂꯥꯛꯄ ꯅꯠꯇꯦꯅꯦ. ꯂꯝꯕꯤꯗ ꯂꯥꯛꯄꯗ ꯅꯣꯏꯒꯤ ꯊꯣꯡꯒꯥꯟ ꯂꯥꯟꯕꯅꯤ. ꯍꯟꯗꯣꯛꯁꯦ ꯆꯠꯀꯦ. ꯑꯣ ꯃꯥꯃ ꯑꯗꯨꯗꯤ ꯃꯥꯃꯕꯨ ꯀꯗꯥꯏꯗ ꯆꯠꯄꯤꯔꯨꯕꯅꯣ? ꯅꯨꯡꯉꯥꯏꯔꯣꯏꯗꯧꯔꯤꯗ. ꯑꯣ ꯄꯥꯅꯤꯄꯨꯔꯤ ꯆꯥꯒꯦꯅꯅꯦ ꯃꯌꯥ ꯀꯥꯊꯣꯛꯎꯏꯌꯦ. ꯃꯌꯥ ꯀꯥꯊꯣꯛꯄꯗꯨꯗ ꯍꯪꯗꯣ ꯅꯥꯟꯊꯣꯛꯈꯤꯗꯅ ꯁꯦꯝꯕ ꯆꯠꯂꯨꯕꯅꯤ. ꯀꯩꯒꯤꯅꯣ ꯅꯪꯅ ꯑꯗꯨ ꯍꯪꯉꯤꯕോ? ꯍꯟꯗꯣꯛꯎꯅꯦ ꯆꯠꯀꯦꯅꯦ ꯅꯪꯕꯣ. ꯃꯥꯃꯁꯦ ꯌꯥꯝ ꯍꯩꯀꯣ. ꯑꯩꯁꯨ ꯅꯣꯡꯃꯇ ꯅꯦꯛꯆꯕ ꯇꯥꯔꯦ ꯑꯩꯒꯤ ꯗꯔꯀꯥꯔ ꯂꯩꯔꯀꯥꯟꯗ ꯃꯥꯃ. ꯃꯥꯃ ꯆꯠꯄꯤꯔꯨꯔꯣ. ꯑꯩꯁꯨ ꯑꯁ꯭ꯋꯥꯏꯕꯨꯛꯇ ꯆꯠꯂꯨꯈꯤꯒꯦ ꯃꯥꯃ. ꯃꯁꯤ ꯑꯉꯥꯡꯁꯦ ꯁꯨꯛꯇꯥꯅꯤ ꯃꯥꯟꯕꯅꯤ. ꯃꯊꯤ ꯐꯥꯏꯕ ꯁꯪꯕ ꯉꯝꯗꯕꯗꯧꯅ ꯁꯪꯗꯅ ꯉꯥꯡꯗꯅ ꯊꯦꯡꯅꯕ ꯈꯨꯗꯤꯡꯒꯤ. ꯑꯗꯨꯕꯨ ꯉꯁꯤꯗꯤ ꯁꯪꯒꯣꯝ ꯈꯦꯔ ꯃꯥꯜꯂꯝꯃꯦꯅꯦ ꯍꯦꯛ ꯃꯁꯛꯁꯦ. ꯅꯣꯛꯇꯅꯒ ꯉꯥꯡꯉꯤꯅꯦ. ꯑꯁꯨꯃꯥꯏꯅ ꯉꯥꯡꯕ ꯑꯣꯏꯗꯤ ꯐꯩꯗꯅ. ꯑꯩꯗꯤ ꯅꯍꯥꯟ ꯃꯈꯩ ꯉꯥꯡꯕꯗꯣ ꯑꯗꯨꯃꯥꯏꯅ ꯉꯥꯡꯉꯛꯇꯧꯕ ꯑꯣꯏꯅꯤꯡꯗꯅ ꯁꯨꯛꯇꯣꯛꯇꯅ ꯈꯨꯝꯃꯤꯕꯅꯤꯅꯦ ꯑꯩꯁꯨ ꯉꯁꯥꯏꯗꯒꯤ. ꯅꯨꯡꯉꯥꯏꯔꯛꯇ꯭ꯔꯦꯅꯦ ꯑꯃꯨꯛ. ꯑꯁꯨꯃꯥꯏꯅ ꯅꯣꯛꯄꯁꯦ ꯅꯍꯥꯟꯉꯩ ꯎꯗꯕꯒꯤꯔ ꯈꯪꯗꯦ ꯅꯨꯡꯁꯤꯔꯛꯑꯦꯅꯦꯍꯦ ꯑꯃꯨꯛ. ꯃꯨꯛꯇꯥ ꯅꯠꯇ꯭ꯔꯣ? ꯃꯥꯅꯦ ꯏꯌꯥꯝꯕ. ꯏꯌꯥꯝꯕꯁꯦ ꯀꯩꯗꯧꯔꯖꯥꯠꯅꯣ? ꯅꯍꯥꯟ ꯃꯈꯩꯒ ꯏꯃꯥꯟ ꯃꯥꯟꯅꯗꯦꯗ. ꯃꯥꯅꯤꯅꯦ. ꯅꯪꯒꯤ ꯅꯌꯥꯝꯕ ꯏꯕꯣꯆꯧꯕꯅꯤꯅꯦꯍꯦ. ꯗꯔꯀꯥꯔ ꯂꯩꯔꯕ ꯀꯥꯟꯗ ꯅꯪꯅ ꯅꯌꯥꯝꯕꯒꯤꯗ ꯂꯥꯛꯀꯅꯤ ꯄꯣꯠ ꯂꯩꯕ ꯍꯥꯏꯔꯝꯕꯗꯣ. ꯂꯥꯛꯎꯅꯦ. ꯏꯌꯥꯝꯕ ꯊꯣꯡ ꯑꯗꯨꯝ ꯍꯥꯡꯉꯤꯀꯣ. ꯃꯨꯛꯇꯥ ꯑꯩ ꯗꯨꯀꯥꯟ ꯆꯪꯉꯦꯍꯦ. ꯗꯨꯀꯥꯟ ꯊꯣꯡ ꯍꯥꯡꯉꯗꯤ ꯅꯌꯥꯝꯕꯒꯤꯗ ꯂꯩꯕ ꯂꯥꯛꯎꯀꯣ. ꯏꯌꯥꯝꯕ ꯏꯕꯣꯆꯧꯁꯤꯗꯤ ꯁꯥꯊꯤꯅ ꯑꯣꯜꯂꯝꯃꯦꯍꯦ. ꯊꯥ ꯑꯅꯤꯃꯨꯛ ꯎꯔꯨꯗꯕꯅꯤ. ꯑꯗꯨꯒ ꯊꯤꯅ ꯑꯣꯜꯂ ꯂꯩꯔꯝꯕ ꯋꯥꯅꯤꯗ. ꯑꯁꯨꯃꯥꯏꯅ ꯅꯣꯛꯐꯦꯠ ꯇꯧꯔꯒ ꯉꯥꯡꯕꯁꯦ ꯄꯨꯟꯁꯤꯒꯤ ꯑꯍꯥꯟꯕꯅꯤ ꯑꯩꯅ ꯎꯔꯤꯁꯦ. ꯁꯨꯡꯉꯥꯡ ꯉꯥꯡꯗꯕꯅꯤ ꯍꯥꯏꯕ ꯅꯣꯛꯑꯒ ꯁꯥꯎꯔꯒ ꯑꯗꯨꯝ ꯂꯩꯕꯅꯦꯕ. ꯑꯍꯥꯟꯕꯅꯤꯍꯦ. ꯂꯩꯀꯥꯏꯒꯤ ꯁꯤꯒꯤ ꯑꯍꯜꯁꯤꯃꯗꯤ ꯑꯩꯉꯣꯟꯗ ꯈꯨꯄꯥꯡ ꯊꯥꯈꯤꯕꯅꯦ. ꯅꯨꯄꯤꯅ ꯕꯥꯇꯣꯟ ꯇꯧꯔꯛꯑꯦꯅ ꯇꯧꯅꯕꯒꯤ ꯍꯥꯛꯇꯛꯇ. ꯍꯦ ꯏꯁꯣꯔ ꯑꯁꯣꯏ ꯑꯉꯥꯝ ꯌꯥꯎꯍꯟꯕꯤꯅꯨꯀꯣ. ꯍꯦꯛꯇ ꯅꯣꯛꯁꯜꯂꯒꯦ. ꯈꯨꯔꯥ ꯀꯩꯗꯧꯔꯝꯃꯤꯅꯣ? ꯑꯩꯅ ꯇꯧꯔꯤꯁꯤꯕꯨꯔꯣ ꯉꯥ ꯐꯥꯔꯝꯃꯤꯕꯅꯤ. ꯅꯪ ꯎꯗ꯭ꯔꯣ ꯑꯩꯅ ꯉꯥ ꯐꯥꯔꯤꯁꯦ? ꯈꯨꯔꯥꯁꯤꯃ ꯁꯥꯎꯒꯟꯕꯁꯤꯅ. ꯈꯨꯔꯥ ꯑꯩꯗꯤ ꯁꯨꯛꯆꯥꯎ ꯁꯥꯎꯕꯤꯔꯣꯏ. ꯈꯨꯔꯥꯁꯦ ꯂꯝꯕꯤ ꯂꯥꯟꯊꯣꯛꯅꯕꯒꯤ ꯉꯥꯏꯕ ꯃꯥꯜꯂꯤ. ꯑꯩꯁꯨ ꯂꯥꯟꯊꯣꯛꯀꯦ ꯇꯧꯕꯅꯤ ꯈꯨꯔꯥ. ꯄꯨꯟꯅ ꯂꯥꯟꯊꯣꯛꯑꯁꯤ ꯈꯨꯔꯥ. ꯏꯕꯨꯡꯉꯣ ꯂꯥꯟꯒꯦ ꯍꯥꯏꯔꯁꯨ ꯅꯪ ꯑꯗꯨꯝ ꯂꯥꯜꯂꯣ. ꯑꯩ ꯑꯍꯜ ꯑꯣꯏꯔꯕꯁꯨ ꯑꯩ ꯂꯥꯟꯕ ꯉꯝꯃꯤ. ꯅꯪꯒꯤ ꯃꯇꯦꯡ ꯌꯥꯎꯗ꯭ꯔꯁꯨ ꯑꯩ ꯆꯠꯄ ꯉꯝꯃꯤꯀꯣ. ꯈꯨꯔꯥ ꯃꯃꯥꯡꯗ ꯑꯩꯅ ꯁꯣꯏꯈꯤꯕ ꯂꯥꯟꯈꯤꯕ ꯃꯌꯥꯝꯗꯣ ꯈꯨꯔꯥ ꯉꯥꯛꯄꯤꯌꯨ. ꯑꯩꯒꯤ ꯄꯨꯟꯁꯤꯗ ꯃꯤꯉꯣꯟꯗ ꯂꯥꯟꯈ꯭ꯔꯦ ꯍꯥꯏꯕ ꯋꯥꯍꯩꯁꯦ ꯁꯨꯡꯍꯥꯏ ꯍꯥꯏꯕ ꯍꯩꯇꯕꯅꯤ ꯈꯨꯔꯥ. ꯑꯗꯨ ꯍꯟꯗꯛ ꯃꯇꯥꯡꯗꯗꯤ ꯈꯨꯔꯥ ꯑꯩꯒꯤ ꯑꯁꯣꯏꯕꯁꯦ ꯏꯁꯥꯅ ꯌꯥꯖꯗꯨꯅ ꯑꯩꯅ ꯂꯥꯟꯕ ꯑꯣꯏꯕ ꯇꯥꯔꯒꯗꯤ ꯂꯥꯟꯈ꯭ꯔꯦꯅ ꯍꯥꯏꯖꯒꯦꯅ ꯂꯦꯞꯄꯦ. ꯑꯉꯥꯡ ꯑꯃꯅ ꯍꯥꯏꯔꯁꯨ ꯑꯩꯒꯤ ꯑꯁꯣꯏꯕꯗꯣ ꯑꯩꯅ ꯁꯣꯏꯕ ꯑꯣꯏꯔꯝꯃꯕ ꯑꯩ ꯏꯁꯥꯅ ꯑꯗꯨꯝ ꯌꯥꯔꯒꯦꯅ ꯂꯦꯞꯄꯦ. ꯍꯥꯟꯅꯗꯤ ꯈꯨꯔꯥ ꯃꯤꯅ ꯑꯩꯉꯣꯟꯗ ꯉꯥꯡꯉꯛꯄꯁꯦ ꯁꯨꯡꯌꯥ ꯌꯥꯗꯕꯅꯤ. ꯂꯥꯟꯒꯦꯔꯥ ꯆꯨꯝꯒꯦꯔꯥ ꯑꯩꯗꯤ ꯑꯩ ꯑꯣꯏꯒꯗꯕꯅꯦꯅ ꯑꯗꯨꯝ ꯃꯨꯛꯇꯨꯅ ꯂꯩꯔꯝꯕꯅꯦꯕ. ꯑꯗꯨ ꯈꯨꯔꯥ ꯑꯩ ꯑꯗꯨ ꯇꯧꯔꯔꯣꯏ. ꯑꯩ ꯃꯤ ꯑꯃ ꯑꯣꯏꯅ ꯁꯃꯥꯖꯁꯤꯗ ꯃꯤꯅ ꯍꯤꯡꯅꯔꯤꯕ ꯁꯨꯃꯥꯏꯅ ꯍꯤꯡꯉꯒꯦꯅ ꯈꯜꯂꯦ ꯈꯨꯔꯥ. ꯑꯣ ꯅꯪ ꯃꯤ ꯑꯣꯏꯔꯒꯦꯕ? ꯅꯪꯒꯤ ꯍꯥꯟꯅꯒꯤ ꯁꯨꯛꯇꯥꯅꯤ ꯃꯥꯟꯕ ꯅꯁꯛꯇꯣ ꯑꯣꯏꯔꯔꯣꯏꯁꯤꯔꯣ? ꯍꯣꯏꯅꯦ ꯅꯪꯒꯤ ꯍꯥꯟꯅꯒꯤ ꯁꯨꯛꯇꯥꯅꯤ ꯑꯣꯏꯕ ꯅꯁꯛꯇꯣ ꯁꯨꯡꯌꯦꯡ ꯌꯦꯡꯅꯤꯡꯗꯕꯅꯤ.
namit phaina khara yeng sukto khara lei mi awu basingane kongning tingang ning tine kaino mangang bada soirurasu mi singda cha do bugi khanna do gum as haina kitraba jani nang mo bade bungo thaina ba phau ba tan ba jani ko adu nang na sumaina yamna smooth oin haib tare ne amaga tatok tasin tawdana afa phata karino ga khanthaba ngamak pase a khura yam harawi phare ne adumaina wakhal dol taradi phaidana mi su male do ha wa ngang mu su nokpe tawraga ngangi adumaina khaka ngangu ne bungo khura aigi hanagi ego yamna wangba ai mangaire na mukaga leiba ningthogi type ta leiramba suknani do langthokre hojikti aise mayamna haiba inba ibo chawdu oiradawni khura adugane nangi nabuk yamna fatana khanjanbido tawganu fattaba yam oiganbani ko aphaba wakhal khanbatam madunane nangonda positive energy laktuna nangonane tauru ba thaba khuding makta mai pakba oigadawribani ko aphaba da khalu fattaba se pakna khanganu ko au khura ai aphaba ta khaladamne khura fattaba amat khalaroi khura adum sunu odabani chau chauroi ngasidi aigi nupase sangyeng ama tawke mana nahan bakai suksau saroi haidana nokphe tawraga leise ngasi saudabra yenge ba asuk sauba nga ama thongbasida nga mamai machet amtang hapki kaigumba mana sauraga langa tawkhalaba nahan makai mana nu iba myamdo tawsannabani haibase aini yam laina khangni dada ngasidi magi sanglukta nga machese hapkeba ibetsa nangi nga sidia masai gublo mamairo likadabani ibetsa nga do ngasai keji mari di ta kibani ado haye hangsit masem chana ba thamo mahi ziga masai gubsiga hekda sara loire pesa yam pairak na bani phai ai sab horge ko aya ai nu baje saurakti asing bagi as tasing namaki tamose yam tin hongi he asing ba thainagi asing ba doiramadi as sak bukham sina langak patane kok te gane sak naga punsai doi poni yam harawi hui tamose yam hongi da tamo phagi tawbane tamoda changeng tawbane ba tamoda saubra saudabra yengbane ba tamoda sauba pharena haikidana ado saubra saudabra na check tawbai wani da kedobai tamoda nga matung hapoi dino mayam le hapkise tamo ai nga hapake ko adugane tamogi thaina puk phatabido adu to hojik tawramaba ko tamona haktise he napam da tangkhai ama thaina na ba thamira aingonda na nga mamay hapa sidi nang sao kai lagaktuini haba ado yam chi de hongi tamo tamo jam nuksire da hena nuksire haba nga se loin he khapa ke se tamo ai thaina gi sukta ni gi dialogue ne mi nang bo ibesa aseng bagine ba aina tawrise tawsana ba nate ba aseng mane ba ai su sauro heba ai thamoida yauri base duplicate nateba original ne haba ibesa ai sauro heba ai se mi oirabani gai dorge ai puk phataba mingona lana khanba adagi ai mangai re muktana leiba adudo tawdrabane haba tamo nuksibana asuna gyan taratuna nungayay pana pan kirami like share subscribe to wasu kaubigano maya